ꯅꯨꯡꯁꯤꯕꯒꯤꯗꯃꯛꯅꯤ, ꯅꯨꯡꯁꯤꯕ ꯌꯥꯎꯗ꯭ꯔꯕ ꯑꯔꯦꯝꯕ ꯃꯄꯣꯛꯅꯤ꯫ ꯀꯥꯏꯅꯅꯤꯡꯗꯕꯅ ꯑꯩꯒꯤ ꯋꯥꯔꯦꯞꯅꯤ꯫ ꯃꯄꯥꯟ ꯀꯌꯥꯝ ꯄꯤꯛꯅ ꯃꯌꯥꯝ ꯌꯦꯡꯁꯤꯁꯦ꯫ ꯃꯄꯥꯟꯗꯤ ꯑꯌꯥ ꯑꯃꯗꯤ ꯐꯁꯥꯔꯦ ꯌꯦꯡꯉꯣ꯫ ꯑꯣꯏꯅꯤ, ꯁꯦꯠꯀꯅꯤ꯫ ꯐꯖꯩꯅꯦ꯫ ꯃꯥ ꯂꯝꯁꯦ ꯐꯕꯅꯤ, ꯍꯥꯏꯗꯤ ꯄꯣꯠ ꯆꯩꯁꯦ, ꯂꯩꯕꯥꯛꯁꯦ ꯐꯕꯅꯤꯅ꯫ ꯄꯤꯔꯛꯑꯣ ꯑꯩꯉꯣꯟꯗ꯫ ꯌꯥꯔꯦ, ꯇꯥꯃꯣ꯫ ꯑꯩꯈꯣꯏ ꯌꯥꯝ ꯅꯨꯡꯉꯥꯏꯔꯦ ꯑꯗꯨꯗꯤ꯫ ꯑꯗꯨ ꯍꯥꯞꯄꯤꯔꯨꯅꯨ꯫ ꯃꯥ ꯆꯥꯡꯗꯣ ꯀꯔꯤ? ꯑꯩꯒꯤꯁꯨ ꯁꯤꯝꯄꯜ, ꯇꯤꯜꯍꯧ ꯃꯅꯥꯁꯨ꯫ ꯆꯥꯍꯥ꯫ ꯑꯩꯈꯣꯏ ꯃꯊꯛꯇ ꯂꯩꯔꯤ ꯍꯧꯖꯤꯛꯐꯥꯎ꯫ ꯆꯠꯅꯤꯡꯗ꯭ꯔꯦ ꯑꯩꯗꯤ ꯁꯤꯒꯤ꯫ ꯁꯦ, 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 ꯌꯦꯡꯉꯨꯁꯦ꯫ ꯃꯌꯥꯡꯕ ꯌꯥꯝ ꯐꯖꯅ ꯂꯩ ꯇꯨ꯫ ꯇꯨꯜꯁꯤ ꯄꯠꯇꯥꯗꯣ ꯍꯥꯏ꯫ ꯍꯣꯏ, ꯑꯃꯁꯦ ꯄꯨꯟꯗꯣꯟ ꯑꯣꯏ ꯃꯥꯅꯦꯅꯦ꯫ ꯌꯦꯡꯁꯤ꯫ ꯄꯨꯟꯗꯣꯟꯁꯨ ꯂꯩꯅꯦ꯫ ꯑꯗꯨ ꯄꯨꯟꯗꯣꯟ ꯅꯠꯇ꯭ꯔꯥ ꯁꯤꯁꯦ? ꯄꯨꯡꯗꯣꯟꯅꯤ, ꯄꯨꯡꯗꯣꯟ꯫ ꯑꯗꯨ ꯁꯤꯁꯦ ꯌꯦꯡꯉꯨ꯫ ꯀꯌꯥꯝ ꯅꯦꯝ ꯄꯥꯟꯈ꯭ꯔꯕ ꯍꯥꯟꯅ? ꯀꯔꯤ ꯄꯇꯥꯁꯦ, ꯄꯥꯟꯗ꯭ꯔꯤꯗ꯫ ꯀꯔꯤ ꯄꯇꯥꯁꯦ ꯀꯩꯅꯣ ꯂꯥꯛꯑꯦ꯫ ꯃꯄꯥꯟ꯫ ꯃꯔꯨ, ꯃꯔꯨ ꯄꯥꯟꯕꯁꯦ꯫ ꯁꯤ ꯂꯩ ꯅꯠꯇ꯭ꯔꯥ? ꯃꯥꯏ ꯃꯔꯨ ꯑꯣꯏꯗꯣꯏꯅꯦ꯫ ꯃꯔꯨ ꯑꯣꯏꯗꯣꯏꯅꯦ꯫ ꯃꯌꯥꯡꯕꯁꯦ ꯀꯌꯥꯝ ꯐꯩ? ꯃꯤꯅꯗꯤ ꯈꯪꯗꯦ, ꯇꯨꯜꯁꯤꯒꯤ ꯃꯅꯥ ꯑꯗꯨꯃꯥꯏꯅ ꯇꯧꯔꯤ ꯍꯥꯏꯕꯅꯦ, ꯃꯄꯥꯟ ꯑꯗꯨꯃꯥꯏꯅ꯫ ꯑꯁꯤꯁꯨ ꯇꯨꯜꯁꯤꯒꯤ ꯚꯦꯔꯥꯏꯇꯤꯅꯤ꯫ ꯚꯦꯔꯥꯏꯇꯤꯁꯅꯤ, ꯃꯅꯝꯇꯅꯤ꯫ ꯕꯥꯁꯤꯜ ꯀꯧꯏ ꯁꯤ꯫ ꯕꯦꯁꯤꯛꯁꯦ ꯕꯥꯁꯤꯜ ꯐꯦꯃꯤꯂꯤꯅꯤ꯫ ꯑꯩꯈꯣꯏ ꯃꯤꯇꯩꯗꯅꯤ ꯁꯤ ꯆꯥꯔꯤꯕ꯫ ꯑꯁꯤꯅ ꯀꯩꯅꯣ, ꯀꯐꯣꯏ ꯄꯥꯝꯕꯤꯁꯨ ꯂꯩꯔꯦ꯫ ꯑꯁꯤꯁꯦ ꯂꯦꯕꯨ ꯄꯥꯝꯕꯤꯔꯥ? ꯀꯐꯣꯏ ꯅꯠꯇꯦ, ꯕꯦꯗꯅꯥ ꯍꯥꯏꯁꯤꯅꯤ꯫ ꯑꯣ, ꯕꯦꯗꯅꯥ ꯍꯥꯏꯗꯣ꯫ ꯕꯦꯗꯅꯥ, ꯀꯐꯣꯏ ꯑꯃꯠꯇꯅꯤ꯫ ꯑꯃꯠꯇꯅꯤ, ꯀꯤꯟꯇꯨ ꯈꯔ ꯃꯥꯟꯅꯗꯦ꯫ ꯑꯃꯅ ꯆꯥꯎꯔꯦ, ꯑꯃꯅ ꯃꯔꯨ ꯌꯥꯝ ꯂꯩꯀꯣ꯫ ꯕꯦꯗꯅꯥ ꯍꯥꯏꯁꯦ ꯑꯐꯒꯥꯅꯤꯁꯇꯥꯟꯗ ꯍꯧꯕꯗꯣ꯫ ꯑꯆꯧꯕꯗꯣ꯫ ꯁꯤꯗꯤ ꯀꯔꯤ ꯀꯧꯏ ꯈꯪꯕ꯭ꯔꯥ? ꯄꯦꯔꯨꯛ ꯀꯧꯏ꯫ ꯄꯦꯔꯨꯛ, ꯑꯣ, ꯁꯤꯁꯨ ꯂꯩꯕ꯫ ꯁꯤ ꯌꯥꯝ ꯐꯕꯅꯤ ꯄꯦꯔꯨꯛꯁꯦ꯫ ꯌꯥꯝ ꯁꯤ ꯄꯤꯛꯏꯉꯩꯗꯩꯗꯤ ꯄꯥꯛꯏ꯫ ꯍꯤꯡ ꯍꯤꯡ ꯆꯥꯔꯝꯃꯦ꯫ ꯂꯧꯕꯨꯛꯇ ꯍꯧꯔꯝꯕꯗꯣ꯫ ꯎꯇꯤ ꯊꯣꯡꯕꯗꯁꯨ ꯄꯦꯔꯨꯛꯁꯤꯡꯁꯦ, ꯀꯩꯅꯣ ꯇꯧꯔꯤꯅ꯫ ꯁꯤꯅ ꯍꯩꯅꯥ ꯄꯥꯝꯕꯤꯅꯤ꯫ ꯀꯩ, ꯍꯩꯅꯥ ꯀꯩ? ꯍꯩꯅꯥ ꯃꯔꯨ ꯆꯥꯔꯥ꯫ ꯑꯣ, ꯑꯣ꯫ ꯑꯠꯆꯥ, ꯃꯔꯨꯗꯩ ꯑꯣꯜꯂꯤꯀꯣ? ꯃꯔꯨꯗꯩ꯫ ꯁꯤꯅ ꯐꯗꯤꯒꯣꯝ꯫ ꯑꯁ, ꯑꯁꯤ ꯖꯦꯅꯝꯁꯤꯗꯤ ꯀꯌꯥꯝ ꯐꯖꯔꯦ꯫ ꯆꯥꯕꯤꯗ꯭ꯔ ꯃꯥꯅꯦꯅꯦ꯫ ꯖꯦꯅꯝ ꯉꯁꯤꯅꯦ ꯂꯣꯏꯈ꯭ꯔꯦ꯫ ꯑꯩꯈꯣꯏ ꯂꯦꯟꯒꯗꯧ ꯊꯥꯡ ꯄꯨꯔꯛꯇ꯭ꯔꯦ꯫ ꯋꯥꯎ꯫ ꯂꯩꯕ꯭ꯔꯣ ꯁ꯭ꯋꯥꯏꯗ ꯊꯥꯡ? ꯂꯩꯇꯦ꯫ ꯂꯩꯇꯦ꯫ ꯌꯥꯝ ꯐꯖꯔꯤ ꯖꯦꯅꯝꯁꯤꯡꯁꯦ꯫ ꯕꯣꯛꯁ ꯑꯃ, ꯑꯅꯤ, ꯌꯥꯝ ꯐꯖꯩꯅꯦ, ꯃꯅꯥꯒꯁꯦ ꯌꯥꯝ ꯄꯛꯏ꯫ ꯑꯩ ꯈ꯭ꯋꯥꯏꯗꯒꯤ ꯑꯋꯥ ꯐꯗꯤꯒꯣꯝꯁꯦ ꯌꯦꯡꯉꯨ꯫ ꯋꯥ꯫ ꯑꯩꯅ ꯕꯖꯥꯔꯗꯒꯤ ꯄꯨꯔꯛꯄꯗꯒꯤ ꯃꯥꯒꯤ ꯔꯨꯠꯇꯣ ꯍꯥꯞꯆꯤꯟꯕ, ꯊꯥꯖꯤꯟꯕ ꯑꯣꯏꯔꯤꯅꯦ꯫ ꯀꯤꯟꯇꯨ ꯁꯨꯃꯥꯏꯗꯤ ꯆꯥꯎꯗꯦ꯫ ꯑꯩꯁꯤꯗꯤ ꯍꯧꯖꯤꯛ ꯃꯔꯨ ꯍꯧꯔꯛꯏꯌꯦ꯫ ꯑꯗꯨ ꯁꯟꯗꯣꯛꯇꯣꯏꯅꯦ꯫ ꯃꯔꯨꯗꯩ ꯃꯊꯟꯇ ꯂꯣꯏ ꯇꯥꯏꯀꯣ? ꯑꯁꯤ ꯑꯃ ꯁꯤꯔꯦ꯫ ꯃꯔꯨꯅꯤ, ꯃꯔꯨꯗ ꯍꯧꯔꯛꯏꯗꯣ꯫ ꯁꯤ ꯍꯧꯔꯛꯏꯁꯦ ꯑꯃꯨꯛ ꯁꯟꯗꯣꯛꯇꯣꯏꯅꯤ ꯑꯗꯨꯅ ꯁꯨꯝ ꯁꯤ꯫ ꯑꯇꯩ ꯕꯣꯛꯁ ꯑꯅꯤ ꯑꯍꯨꯝ ꯃꯌꯥꯝ ꯂꯥꯛꯑꯅꯤꯀꯣ ꯁꯤꯒꯤ ꯃꯔꯨꯗꯒꯤ꯫ ꯍꯌꯦꯡ ꯑꯩꯈꯣꯏꯒꯤ ꯙꯅꯤꯌꯥꯁꯦ ꯁꯤ ꯁꯤꯖꯟꯁꯦ ꯂꯣꯏꯈ꯭ꯔꯗꯤ ꯌꯥꯔꯣꯏꯕ꯫ ꯑꯗꯣ ꯑꯩꯈꯣꯏ ꯑꯁꯤꯅ ꯀꯩꯅꯣ ꯇꯧꯋꯦ꯫ ꯏꯁꯤꯡ ꯌꯥꯝ ꯍꯪꯉꯧꯕ ꯈꯤꯇꯪ꯫ ꯀꯔꯤ, ꯍꯧꯖꯤꯛ ꯀꯥꯞꯄꯨꯒꯦꯔꯥ? ꯍꯣꯔꯦꯟ꯫ ꯏꯁꯤꯡꯗꯣ ꯁꯥꯔꯝꯃꯗꯤ꯫ ꯉꯁꯤ ꯁꯥꯗꯤ ꯁꯥꯔꯣꯏ꯫ ꯅꯨꯡꯉꯥꯏꯔꯦ ꯁꯤꯒ꯫ ꯅꯨꯡꯁꯥ, ꯏꯪꯊꯝꯊꯥꯒꯤ ꯅꯨꯡꯁꯥ ꯌꯥꯏꯕ ꯅꯨꯡꯉꯥꯏꯔꯦ ꯁꯤꯒ꯫ ꯃꯅꯤ ꯄ꯭ꯂꯥꯟꯠꯁꯨ ꯂꯩ, ꯂꯣꯏ ꯄꯣꯠ ꯁꯨꯔꯦ ꯁꯤꯒ꯫ ꯏꯟꯗꯣꯔ ꯄ꯭ꯂꯥꯟꯇꯦꯁꯟꯒꯤꯁꯨ ꯂꯩꯔꯦ, ꯀꯤꯆꯟ ꯒꯥꯔꯗꯦꯟꯁꯨ ꯂꯩꯔꯦ, ꯐ꯭ꯔꯨꯠꯁꯀꯤꯁꯨ ꯂꯩꯔꯦ꯫ ꯁꯤꯅꯤ ꯑꯩꯈꯣꯏ ꯅꯨꯡꯉꯥꯏꯔꯦ꯫ ꯊꯝꯃꯒꯦ ꯍꯧꯖꯤꯛ꯫ ꯐꯨꯠꯕꯣꯜ ꯁꯥꯟꯅꯔ꯫ ꯅꯣꯏ ꯇꯥꯆꯧ ꯆꯧꯗ꯭ꯔꯤꯁꯦ ꯐꯖꯗ꯭ꯔꯥ? ꯃꯤ ꯄꯥꯔꯞ ꯋꯥꯡꯉꯗꯅ ꯑꯗꯩꯗꯤ ꯆꯦꯟꯕ꯫ ꯑꯩꯁꯦ ꯚꯤꯗꯤꯑꯣ ꯇꯧꯔꯦ, ꯃꯣꯏ ꯋꯥꯔꯤꯁꯦ ꯇꯥꯎ ꯌꯥꯝ꯫ ꯀꯔꯤ ꯍꯥꯏꯌꯦ? ꯑꯩꯈꯣꯏ ꯆꯥꯛ ꯇꯣꯛꯑꯦ꯫ ꯍꯥꯏ ꯖꯝꯞ, ꯂꯣꯡ ꯖꯝꯞꯀꯁꯦ ꯇꯧꯔꯤ ꯂꯝꯈꯥꯏ ꯍꯥꯏ ꯁ꯭ꯀꯨꯜꯗ ꯆꯥꯛ ꯇꯣꯛꯑꯦ꯫ ꯃꯥꯗꯤ ꯌꯥꯝ ꯚꯤꯗꯤꯑꯣ ꯇꯧꯔꯤ꯫ ꯍꯥꯏꯃꯤ, ꯅꯦꯅꯥꯕꯤꯁꯤꯒ ꯆꯧꯗ꯭ꯔꯤꯁꯤꯒ ꯁꯨꯃꯥꯏꯅ ꯃꯥꯟꯅꯗꯦ ꯀꯔꯤꯅꯣꯅꯦ? ꯑꯗꯨꯅ ꯀꯩꯗꯧꯏ, ꯑꯩꯈꯣꯏ ꯏꯕꯣꯛꯅꯅꯦ, ꯁꯟꯗꯥꯗ ꯃꯉꯣꯟꯗ ꯑꯩꯈꯣꯏ ꯍꯤꯖꯤꯛ ꯂꯥꯡꯕ ꯍꯥꯏꯗꯣ, ꯍꯨꯃꯥꯏ ꯍꯨꯃꯥꯏ ꯏꯕꯣꯛ ꯅꯥꯕ ꯇꯥꯟꯅ ꯂꯩꯇꯦꯅꯕꯤꯅꯦ ꯑꯩꯈꯣꯏ ꯍꯤꯖꯤꯛ ꯂꯥꯡꯕ꯫ ꯑꯗꯣ ꯃꯥꯗꯤ ꯃꯆꯥꯗꯣ ꯅꯤꯡꯁꯤꯡꯉ ꯀꯞꯄꯤꯕ꯫ ꯑꯩ ꯏꯆꯥ ꯃꯁꯛ ꯐꯖꯕꯗꯣ ꯀꯅꯥꯝꯇ ꯂꯧꯗꯦꯗ, ꯏꯆꯥꯗꯤ ꯃꯁꯛ ꯐꯖꯕꯅꯤꯗ ꯍꯥꯏ ꯀꯞꯄꯤꯕ, ꯈꯪꯉꯕ? ꯑꯗꯨ ꯑꯩ ꯃꯄꯥ ꯑꯗꯨ ꯃꯥꯟꯕ ꯂꯧꯅꯤ ꯈꯣꯠꯂꯤ ꯑꯩꯉꯣꯟꯗ, ꯑꯩꯅ ꯐꯨꯕ ꯍꯧꯔꯦ, "ꯅꯪ ꯅꯆꯥ ꯅꯨꯄꯥꯗꯤ ꯐꯖꯈ꯭ꯔꯦ"꯫ ꯃꯨꯅꯥ, ꯃꯨꯅꯥ ꯀꯧꯏ, ꯅꯥꯟꯁꯨ ꯅꯥꯟꯗꯦ꯫ ꯃꯨꯅ ꯅꯥꯜꯂꯦ, ꯃꯨꯅꯥ ꯀꯧꯏ꯫ ꯅꯥꯟꯁꯨ ꯅꯥꯟꯗꯦ ꯅꯪꯅ꯫ ꯑꯗꯨ ꯇꯧꯏ꯫ ꯏꯃꯥꯏ ꯀꯩꯅꯥ, ꯃꯁꯤ ꯃꯄꯥ ꯉꯥꯡ ꯌꯥꯗꯦꯅꯦ꯫ ꯀꯥꯎꯅꯤ꯫ ꯑꯗꯨꯅꯤ ꯑꯩꯈꯣꯏ ꯃꯥꯗꯣ ꯃꯁꯛ ꯐꯖꯩ ꯍꯥꯏꯅꯩ꯫ ꯑꯩꯈꯣꯏ ꯏꯃꯥꯅꯅꯦ, ꯃꯣꯏ ꯃꯃꯥꯟꯊꯧꯗꯣ ꯌꯥꯝ ꯄꯟꯖꯩ꯫ ꯍꯧꯖꯤꯛꯀꯤ ꯀꯩꯅꯥꯒꯤ ꯀꯩꯅꯥ꯫ ꯀꯩꯅꯥꯁꯤ ꯀꯔꯤ ꯃꯆꯦꯅꯤꯅꯦ? ꯃꯥ ꯍꯣꯏ ꯃꯥꯟꯊꯧ꯫ ꯃꯆꯦꯅꯤꯀꯣ꯫ ꯑꯗꯨ ꯃꯣꯏ ꯄꯣꯛꯄ ꯑꯍꯟꯗꯣ ꯀꯔꯤ ꯅꯣꯏꯒꯤ, ꯍꯥ? ꯅꯋꯥꯡ ꯄꯨꯕꯣꯛꯇꯣ꯫ ꯑꯇꯣꯞꯄ꯫ ꯑꯗꯣ ꯌꯥꯝꯅ ꯁꯣꯜꯂꯤꯍꯦ ꯑꯩꯈꯣꯏ ꯏꯃꯥꯅ ꯂꯩꯔꯤꯉꯩꯗ꯫ ꯃꯗꯣ ꯃꯁꯛ ꯃꯇꯧ ꯐꯖꯩ, ꯉꯧꯔꯣꯛ ꯉꯧꯏ, ꯋꯥꯡ ꯆꯥꯎꯏ꯫ ꯑꯩꯈꯣꯏꯒꯤꯅꯦ꯫ ꯑꯃꯈꯛꯅ ꯁꯤꯗ ꯒꯧꯔꯕ ꯕꯥꯕꯨꯅ ꯂꯧꯔꯤꯕ ꯅꯨꯄꯤꯁꯦ꯫ ꯑꯗꯨꯒꯤ ꯃꯄꯥꯗꯨꯒ꯫ ꯑꯗꯨꯅ ꯀꯅꯥꯅꯣ? ꯑꯗꯨꯒ ꯁꯤꯅ ꯀꯅꯥꯅꯣ? ꯄꯨꯕꯣꯛꯀꯤ ꯃꯅꯥꯎ꯫ ꯑꯁꯤꯅ ꯀꯩꯅꯣ? ꯑꯁꯦ ꯁꯥꯃꯨ꯫ ꯁꯥꯃꯨ꯫ ꯑꯃꯨ, ꯁꯥꯃꯨ꯫ ꯑꯃꯨ ꯍꯥꯏꯁꯤꯅ ꯇꯥꯗꯣꯏ ꯄꯣꯛꯄ꯫ ꯕꯥꯕꯨ꯫ ꯏꯃꯥ ꯄꯣꯛꯄ꯫ ꯕꯥꯕꯨ ꯍꯥꯏꯅ ꯀꯁꯥꯔꯗ꯫ ꯑꯣ꯫ ꯃꯣꯏꯁꯤꯅ ꯃꯁꯛ ꯃꯥꯟꯅꯩ꯫ ꯇꯥꯗꯣꯏ ꯄꯣꯛꯄꯁꯤꯅ ꯃꯁꯛ ꯈꯔ ꯀꯁꯥꯔ꯫ ꯃꯣꯏ ꯏꯃꯥ꯫ ꯀꯁꯥꯔꯗ ꯍꯥꯏꯔꯒ ꯈꯪꯉꯤꯅꯦ, ꯑꯍꯟꯗꯣ ꯏꯋꯥꯡ ꯋꯥꯡꯉꯒ ꯃꯤ ꯃꯨꯔꯅꯅꯦ꯫ ꯅꯪ ꯈꯪꯉꯝꯕ꯭ꯔꯥ? ꯍꯥꯏꯐꯦꯠ ꯈꯪꯉꯝꯃꯤꯀꯣ, ꯅꯪꯅ ꯃꯣꯏ ꯁꯤꯒ, ꯍꯥꯏꯕꯗꯣ ꯑꯩ ꯈꯪꯉꯝꯃꯦ꯫ ꯃꯅꯤꯄꯨꯔꯤ ꯕꯁꯇꯤꯗꯅꯦ, ꯃꯅꯨꯡꯒꯤ ꯃꯥꯟꯗꯣꯞꯇꯨꯒꯤ, ꯕꯥꯃꯣꯟꯗꯣ ꯂꯩ ꯍꯥꯏꯔꯕ? ꯕꯥꯃꯣꯟ ꯄꯨꯔꯤ ꯄꯨꯔꯤꯁꯦ꯫ ꯂꯩ꯫ ꯑꯗꯨꯒꯤ ꯀꯩꯅꯣ ꯑꯣꯖꯥꯅꯤ, ꯑꯊꯣꯛꯄꯝ ꯕꯥꯕꯨꯁꯦ꯫ ꯑꯣ, ꯑꯗꯨꯒꯤ ꯀꯩꯅꯣ, ꯑꯅ꯭ꯋꯥ ꯃꯅꯨꯡꯗ꯫ ꯑꯅ꯭ꯋꯥ ꯃꯅꯨꯡꯗ ꯑꯗꯨꯅ ꯃꯅꯤꯄꯨꯔꯤ ꯕꯁꯇꯤ ꯕꯥꯃꯣꯟꯁꯤꯅꯅꯦ꯫ ꯑꯊꯨꯝꯕ ꯑꯃꯁꯨ ꯍꯥꯞꯆꯜꯂꯦ꯫ ꯑꯣꯖꯥ꯫ ꯑꯩꯉꯣꯟꯗ ꯀꯌꯥꯝ ꯅꯨꯡꯁꯤ ꯇꯧꯔꯛꯈ꯭ꯔꯦ ꯑꯩꯈꯣꯏ ꯑꯅ꯭ꯋꯥ ꯑꯩꯈꯣꯏ ꯆꯥꯛ ꯇꯣꯛꯅꯁꯦ, ꯁ꯭ꯋꯤꯠ ꯗꯦꯖꯔꯠꯇꯤꯁꯦ꯫ ꯑꯗꯨꯕꯨꯗꯤ ꯂꯩ, ꯑꯗꯨꯒ ꯃꯥꯒꯤ ꯃꯆꯥꯅꯨꯄꯥ ꯕꯥꯂꯥ ꯀꯧꯕꯁꯦ꯫ ꯑꯗꯨꯁꯨ ꯎꯅꯔꯛꯑꯦ꯫ ꯑꯩꯈꯣꯏ ꯃꯥꯃꯣ, ꯕꯥꯕꯨ ꯃꯆꯥ ꯕꯥꯂꯥ꯫ ꯑꯩꯈꯣꯏ ꯃꯥ, ꯃꯣꯏꯁꯦ ꯑꯊꯣꯛꯄꯝ ꯅꯤꯉꯣꯜ ꯃꯆꯥꯅꯤ꯫ ꯃꯣꯏ ꯌꯨꯝ ꯑꯃꯈꯛꯇꯪꯗ ꯅꯤꯉꯣꯜ ꯆꯥꯛꯀꯧꯕ ꯇꯧꯔꯤꯅꯤ ꯃꯣꯏꯁꯦ꯫ ꯋꯥꯔꯤꯁꯦ ꯈꯔ ꯆꯞ ꯃꯥꯟꯅꯔꯦ꯫ ꯑꯩꯈꯣꯏ ꯗꯣꯏ ꯆꯥꯔꯅꯤ ꯍꯧꯖꯤꯛ꯫ ꯃꯥꯒꯤ ꯀꯩꯅꯣ ꯍꯥꯏꯗꯤ ꯆꯥꯄꯣꯟꯇꯦ꯫ ꯑꯗꯨꯅꯤ, ꯑꯗꯨꯗꯣ ꯔꯥꯖꯕꯥꯔꯤꯗꯁꯨ ꯂꯩꯔꯝꯃꯦ ꯍꯥꯏꯗꯣ ꯑꯍꯟꯗꯣ꯫ ꯀꯅꯥꯅꯣꯝꯃ ꯁꯤꯕꯗ ꯑꯩ ꯁꯣꯔꯥꯠ ꯆꯠꯂꯨꯏꯅꯦ ꯅꯣꯏ ꯇꯞꯂꯣꯡꯗ꯫ ꯑꯩ ꯑꯦꯖꯨꯕ ꯃꯧ ꯑꯣꯏꯔꯀꯥꯟꯗ꯫ ꯀꯩꯅꯣꯅꯤꯅꯦ꯫ ꯁꯤꯒꯤ ꯃꯄꯥ ꯑꯣꯏꯔ ꯃꯥꯜꯂꯦꯅꯦ꯫ ꯍꯣꯔꯤ ꯕꯥꯕꯨ ꯃꯄꯥꯅꯤ꯫ ꯑꯣꯏꯔꯝꯒꯅꯤ꯫ ꯃꯥꯅꯤ, ꯃꯥꯅꯤ, ꯃꯥꯅꯤ꯫ ꯑꯗꯨ ꯑꯩ ꯄꯣꯠꯂꯣꯏꯕ ꯅꯪ ꯌꯥꯎꯔꯝꯃꯦ꯫ ꯄꯣꯠꯂꯣꯏꯕ ꯌꯥꯎꯔꯨꯔꯒꯅꯦ ꯃꯥꯗꯤ ꯍꯟꯈ꯭ꯔꯦꯗꯅ꯫ ꯑꯩꯈꯣꯏ ꯃꯥ꯫ ꯑꯗꯩ ꯏꯃꯥꯅꯅꯦ, ꯑꯩꯒ ꯏꯅꯦꯝꯃꯒ, ꯏꯅꯦꯝꯃ ꯂꯦꯝꯕꯤꯒ ꯂꯣꯏꯅꯅ ꯆꯨꯝꯃꯤ, ꯆꯨꯝꯃꯤ꯫ ꯊꯥꯏ꯫